ꯍꯥꯏ, ꯑꯩꯈꯣꯏ ꯉꯁꯤ ꯑꯩꯈꯣꯏ ꯐꯦꯃꯤꯂꯤ ꯄꯨꯝꯅꯃꯛ ꯀꯣꯏꯕ ꯆꯠꯂꯤꯅꯤ꯫ ꯀꯅꯥꯅ ꯀꯣꯏꯕ ꯄꯨꯕꯤꯔꯤꯅꯣ? ꯄꯄꯥꯅ ꯀꯥꯏꯗ ꯀꯣꯏ ꯄꯨꯕꯤꯗꯣꯏꯅꯣ? ꯈꯪꯗꯦ꯫ ꯃꯣꯜꯗ꯫ ꯍꯥꯎꯕꯤ ꯖꯣꯟ, ꯍꯥꯎꯕꯤ ꯖꯣꯟꯗ꯫ ꯍꯥꯏ, ꯍꯦꯜꯂꯣ ꯃꯌꯥꯝ꯫ Okay, okay. Well, ꯁꯤꯗ ꯀꯥꯡ ꯍꯤꯗꯥꯛ ꯀꯥꯞꯄꯝꯕꯒꯤ꯫ ꯏꯆꯥꯅꯤꯄꯥꯁꯦ ꯇꯧꯔꯤꯁꯦ ꯌꯦꯡꯉꯨꯀꯣ꯫ ꯃꯥꯁꯨꯅꯦ ꯒꯥꯔꯤꯁꯦ ꯏꯟꯒꯦ ꯏꯟꯒꯦꯅ ꯃꯥ ꯃꯄꯥꯒ ꯒꯥꯔꯤ ꯏꯜꯂꯤꯁꯦ ꯌꯦꯡꯉꯨ꯫ ꯑꯗꯨꯒ ꯃꯥ ꯆꯥꯕꯤ ꯂꯧꯈꯔꯦ, ꯆꯥꯕꯤ ꯄꯥꯏꯅ ꯂꯩꯈꯔꯦ꯫ ꯃꯥꯅ ꯒꯥꯔꯤ ꯍꯥꯡꯗꯣꯏꯅꯤ ꯈꯣꯠꯇꯣꯏꯅꯤ, ꯑꯗꯨ ꯇꯧꯗꯣꯏꯅꯤ ꯍꯥꯏꯅ꯫ ꯈꯔꯅꯤ ꯃꯇꯨꯡꯗꯗꯤ ꯒꯥꯔꯤ ꯊꯧꯒꯦ ꯍꯥꯏꯒꯜꯂꯅꯤ ꯃꯌꯥꯝ꯫ ꯀꯥꯏ? ꯊꯣꯡꯗꯣ ꯑꯗꯨꯝ ꯍꯥꯡꯉ ꯊꯝꯃꯨ, ꯂꯣꯜꯂꯨꯅꯨ꯫ ꯃꯌꯥꯝ ꯑꯩꯈꯣꯏ ꯐꯦꯃꯤꯂꯤ ꯄꯨꯝꯅꯃꯛ ꯀꯣꯏꯕ ꯊꯣꯛꯏꯅꯤ꯫ ꯑꯅꯥ ꯑꯌꯦꯛ ꯑꯗꯨꯝ ꯌꯥꯎꯅ ꯂꯩꯕꯅꯀꯣ, ꯑꯗꯨ ꯑꯣꯏꯕꯗꯨꯅ ꯀꯣꯏꯕ ꯊꯣꯛꯇꯕ ꯀꯨꯏꯔꯦ꯫ ꯑꯗꯣ ꯉꯁꯤꯗꯤ ꯑꯩ ꯅꯤꯄꯥꯅ ꯍꯥꯏꯔꯦ, "ꯂꯥꯛꯑꯣ, ꯀꯣꯏꯕ ꯊꯣꯛꯎꯁꯤ" ꯍꯥꯏꯅ꯫ ꯑꯗꯣ ꯑꯩꯒꯤ ꯅꯤꯄꯥꯒ ꯑꯩꯒ, ꯏꯆꯥꯅꯤꯄꯥ, ꯏꯆꯟꯅꯨꯄꯤ, ꯏꯅꯥꯎꯅꯤꯄꯥ, ꯏꯅꯥꯎꯅꯤꯄꯥꯁꯨ ꯗꯦꯜꯂꯤꯗ ꯂꯩ ꯍꯧꯖꯤꯛ꯫ ꯑꯗꯣ ꯑꯩꯈꯣꯏ ꯒꯨꯔꯨꯒ꯭ꯔꯥꯝꯒꯤ ꯁꯥꯏꯕꯔ ꯍꯕꯇ ꯀꯣꯏꯕ ꯆꯠꯂꯤꯅꯤ꯫ ꯃꯌꯥꯝ ꯃꯃꯥꯡꯗ ꯎꯔꯤꯁꯦ ꯀꯨꯇꯨꯕ ꯃꯤꯅꯥꯔꯅꯤ꯫ ꯅꯣꯡꯃ ꯀꯨꯇꯨꯕ ꯃꯤꯅꯥꯔꯒꯤ ꯕ꯭ꯂꯣꯒꯁꯨ ꯊꯥꯡꯒꯠꯂꯛꯀꯦ꯫ ꯑꯩꯈꯣꯏ ꯍꯧꯖꯤꯛ ꯒꯨꯔꯨꯒ꯭ꯔꯥꯝ ꯆꯪꯉꯦ꯫ ꯑꯗꯣ ꯒꯨꯔꯨꯒ꯭ꯔꯥꯝꯒꯤ ꯚ꯭ꯌꯨꯁꯦꯀꯣ, ꯌꯥꯝꯅ ꯐꯖꯩ, ꯃꯌꯥꯝ ꯌꯦꯡꯃꯤꯟꯅꯁꯤ꯫ ꯑꯩ ꯍꯧꯖꯤꯛꯄꯨꯗꯤ ꯃꯄꯥꯟ ꯊꯣꯛꯂꯛꯏ꯫ ꯀꯣꯟꯅ ꯍꯌꯦꯡꯔ ꯁꯣꯝ ꯅꯥꯀꯟꯒꯤ ꯕꯤꯜꯗꯤꯡꯁꯤꯒ, ꯕꯤꯜꯗꯤꯡ ꯑꯅꯤꯃꯛ꯫ ꯁ꯭ꯋꯥꯏꯁꯤꯗ ꯁꯤꯒꯤ ꯁꯨꯃꯥꯏꯒꯤ ꯑꯣꯐꯤꯁꯀꯤ ꯑꯣꯐꯤꯁ ꯉꯥꯛꯇꯅꯦ꯫ ꯍꯥ꯫ ꯃꯣꯏꯒꯤ ꯕꯤꯜꯗꯤꯡꯁꯦ ꯐꯖꯩ꯫ ꯃꯣꯏꯒꯤ ꯁꯂꯝꯗꯨꯒ ꯑꯗꯨꯝ ꯁꯤ ꯕꯤꯜꯗꯤꯡꯁꯦ ꯐꯖꯗ꯭ꯔꯣ? ꯁꯤ ꯕꯤꯜꯗꯤꯡ ꯐꯖꯩ꯫ ꯁꯤ ꯕꯤꯜꯗꯤꯡ꯫ ꯃꯐꯝ ꯐꯖꯕ ꯒꯨꯔꯒꯥꯎ ꯍꯥꯏꯁꯦ ꯚꯤꯗꯤꯑꯣꯗꯨ ꯄꯣꯜꯗ ꯊꯝ ꯌꯥꯗ꯭ꯔꯦꯕ ꯑꯩꯁꯨ, ꯎꯄꯥꯏ ꯂꯩꯇꯦ꯫ पार्किंग है भैया, साइबर हब की पार्किंग। ꯄꯥꯔꯀꯤꯡ ꯊꯤꯕꯅ ꯃꯇꯝ ꯈꯔ ꯆꯪꯈꯔꯦ꯫ ꯐꯥꯏꯅꯦꯂꯤ ꯄꯥꯔꯀꯤꯡ ꯐꯪꯉꯦ꯫ ꯍꯧꯖꯤꯛ ꯑꯩꯈꯣꯏ ꯁꯥꯏꯕꯔ ꯍꯕꯇ ꯆꯪꯉꯤꯅꯤ꯫ ꯑꯩꯁꯨ ꯐꯥꯔꯁ ꯇꯥꯏꯝ ꯂꯥꯛꯏꯅꯤ ꯁꯥꯏꯕꯔ ꯍꯕꯁꯦ꯫ ꯑꯁꯤꯒꯤ ꯃꯃꯥꯡꯗ ꯁꯥꯏꯕꯔ ꯍꯕ ꯑꯝꯇ ꯍꯦꯛ ꯂꯥꯛꯇ꯭ꯔꯤ꯫ ꯍꯦꯄꯤ ꯑꯣꯏꯔꯕ? ꯄꯄꯥꯅ ꯀꯥꯏꯗ ꯄꯨꯔꯛꯏꯅꯣꯅꯦ? ꯍꯥ? ꯒꯨꯔꯒꯥꯎꯗ꯫ ꯑꯗꯨꯗꯤ ꯃꯌꯥꯝ ꯌꯦꯡꯃꯤꯟꯅꯁꯤ, ꯁꯥꯏꯕꯔ ꯍꯕꯁꯦ ꯃꯅꯨꯡꯗ ꯆꯪꯉꯒ ꯀꯃꯥꯏꯅ ꯇꯧꯒꯦ꯫ ꯃꯅꯨꯡꯗ ꯌꯥꯝꯅ ꯐꯖꯩ ꯍꯥꯏꯌꯦꯕꯀꯣ꯫ ꯑꯩ ꯅꯤꯄꯥꯗꯤ ꯃꯥ ꯂꯥꯛꯑꯦꯕ, ꯃꯥꯏ ꯑꯣꯐꯤꯁ ꯍꯥꯟꯅ ꯁꯤꯗ ꯂꯩꯔꯝꯃꯦꯕ ꯁꯥꯏꯕꯔ ꯍꯕꯀꯤ ꯃꯅꯥꯛꯇ꯫ ꯑꯗꯣ ꯃꯥꯗꯤ ꯂꯥꯛꯑꯦ ꯑꯍꯥꯟꯕ, ꯑꯩꯗꯤ ꯐꯥꯔꯁ ꯇꯥꯏꯝ ꯂꯥꯛꯏꯅꯤ꯫ ꯑꯗꯨꯗꯤ ꯃꯌꯥꯝ ꯌꯦꯡꯃꯤꯟꯅꯁꯤ ꯃꯅꯨꯡꯗ ꯀꯔꯤ ꯀꯔꯤ ꯀꯃꯥꯏꯅ ꯇꯧꯒꯦ ꯍꯥꯏꯕꯗꯨ꯫ ꯑꯍꯥꯟꯕꯒ ꯑꯩ ꯏꯆꯥ ꯅꯤꯄꯥꯁꯦ ꯄꯦꯟꯇꯤꯡꯒꯤ ꯃꯐꯝꯗ ꯎꯕꯗꯀꯣ, ꯃꯥ ꯍꯥꯏꯔꯦ, ꯃꯥ ꯀꯣꯏꯔꯣꯏ, ꯀꯣꯏꯔꯣꯏ, ꯃꯥ ꯍꯥꯟꯅ ꯄꯦꯟꯇꯤꯡ ꯇꯧꯗꯣꯏꯅꯤ ꯍꯥꯏꯅ ꯌꯥꯗ꯭ꯔꯦ꯫ ꯃꯥ ꯉꯁꯥꯏꯅ ꯆꯪꯕꯗ ꯎꯔꯦ꯫ ꯑꯩꯈꯣꯏ ꯕꯨꯙ ꯄꯦꯟꯇꯤꯡ ꯇꯧꯗꯣꯏꯕꯀꯣ꯫ ꯑꯗꯩ ꯄꯦꯟꯇꯤꯡ ꯇꯧꯔꯁꯦ ꯌꯨꯝꯗ ꯄꯨꯔꯅꯤꯅ꯫ ꯕꯦꯕꯤ ꯀꯗꯥꯏꯗ ꯁꯖꯥꯏꯒꯅꯤ? ꯕꯦꯕꯤꯒꯤ ꯁ꯭ꯇꯗꯤ ꯇꯦꯕꯜꯗ ꯊꯝꯁꯤꯔꯥ? ꯁꯤꯗ स्लाइम मेकिंग। भैया, ये स्लाइम मेकिंग भी 500 का है क्या? अच्छा, 500। ꯁꯦꯅ ꯁꯦꯟ꯫ ꯁꯦ ꯄꯦꯟꯇꯤꯡꯁꯤꯡꯁꯤꯁꯨ ꯂꯨꯄꯥ 500, 500꯫ ꯁꯦꯅ ꯃꯥꯁꯛ ꯁꯦꯝꯕ꯫ ꯍꯥꯎ꯫ ꯑꯩꯈꯣꯏꯅ ꯑꯦꯅꯤ ꯄꯣꯠ ꯑꯁꯤꯗ ꯁꯦꯝꯕꯗꯣꯀꯣ, ꯑꯩꯈꯣꯏ ꯌꯨꯝꯗ ꯄꯨꯔ ꯆꯠꯇꯣꯏꯅꯤ, ꯑꯗꯣ ꯑꯩꯈꯣꯏꯒꯤ ꯑꯣꯏꯗꯣꯏꯅꯤ꯫ ꯑꯗꯨꯗꯤ ꯐꯔꯦ ꯃꯌꯥꯝ, ꯏꯆꯥ ꯅꯤꯄꯥꯅ ꯀꯃꯥꯏꯅ ꯕꯨꯙ ꯑꯁꯦ ꯄꯦꯟ ꯇꯧꯕꯗꯣ ꯌꯦꯡꯃꯤꯟꯅꯔꯁꯤ ꯂꯥꯛꯑꯣ꯫ ꯅꯪꯅ ꯇꯧꯅꯤꯡꯕ ꯃꯑꯣꯡꯗꯣ, ꯑꯗꯨꯏ ꯃꯑꯣꯡꯗꯨꯗ ꯇꯧ꯫ ꯑꯩꯈꯣꯏ ꯁ꯭ꯀꯨꯜꯗ ꯇꯧꯕꯅꯦꯕꯀꯣ꯫ ꯊꯋꯥꯏ ꯂꯣꯏꯔꯕꯅꯦ꯫ ꯊꯋꯥꯏꯁꯤ ꯂꯣꯏꯔꯕꯣ? ꯁꯤꯅꯤ ꯈꯪꯉꯕ ꯍꯣꯔꯦꯟ? ꯊꯥꯡꯒꯠꯂꯣ ꯌꯦꯡꯉꯨ, ꯐꯖꯔꯕ ꯌꯦꯡꯉꯨ꯫ ꯊꯥꯡꯒꯠꯂꯣ, ꯑꯗꯨꯃꯥꯏꯅ ꯊꯥꯡꯒꯠꯂꯣ꯫ ꯃꯃꯥꯗ ꯌꯦꯡꯉꯣ꯫ ꯐꯖꯕ꯭ꯔꯥ? ꯑꯩ ꯍꯧꯖꯤꯛꯀꯤ ꯕꯨꯙꯗꯣ ꯑꯩꯈꯣꯏꯅ ꯄꯥꯏꯒꯦꯒ ꯌꯥꯗꯦ, ꯃꯥꯅ ꯌꯦꯡꯉꯨ ꯄꯥꯏꯅ ꯆꯠꯂꯤꯁꯦ, ꯃꯥ ꯄꯥꯏꯗꯣꯏꯅꯤ ꯍꯥꯏꯅ ꯑꯩꯈꯣꯏꯗꯒ ꯄꯥꯏꯍꯟꯗꯦ꯫ ꯀꯂꯔꯒꯤ ꯁꯤꯝꯕꯣꯜꯁꯦ ꯀꯩꯅꯣ? याद करो। Guess the correct. Guess the logo. Guess the logo. ꯀꯔꯝꯕ ꯂꯣꯒꯣꯅꯣ ꯁꯦ? ꯀꯔꯤ? ꯑꯁꯤꯗ ꯃꯌꯥꯝ ꯑꯆꯧꯕ ꯁ꯭ꯅꯦꯛ ꯑꯦꯟ ꯂꯦꯗꯔ ꯁꯥꯟꯅꯕꯒꯤ ꯑꯃ ꯂꯩꯔꯝꯃꯦ꯫ ꯇꯧꯕꯤꯁꯤꯡ ꯅꯤꯄꯥ ꯃꯆꯥ ꯑꯅꯤ ꯑꯍꯨꯝꯈꯛꯀꯣ, ꯃꯣꯏꯁꯤꯗ ꯗꯥꯏꯁ ꯍꯨꯜꯂꯒ ꯀꯟꯅ ꯁꯥꯟꯅꯔꯤ꯫ ꯃꯌꯥꯝꯁꯤꯗ ꯁꯥꯟꯅꯕ ꯌꯥꯝ ꯅꯨꯡꯉꯥꯏꯅꯤꯌꯦ꯫ ꯀꯣ, ꯑꯦꯟꯇꯔꯇꯦꯟꯃꯦꯟ ꯑꯃ ꯑꯣꯏꯅꯤ, ꯃꯇꯝ ꯂꯦꯟꯕꯒ ꯈꯪꯍꯧꯔꯣꯏ꯫ ꯇꯧꯔꯣ, ꯐꯝꯃꯣ꯫ ꯀꯦꯝꯄꯤꯡ ꯐꯝꯕ ꯌꯥꯏ, ꯐꯝꯕ ꯌꯥꯏ꯫ ꯑꯁꯦ ꯆꯣꯞꯄꯤꯡ ꯇꯧꯕꯁꯨ ꯌꯥꯅꯤ, ꯐꯝꯕꯁꯨ ꯌꯥꯅꯤ꯫ ꯁꯥꯏꯕꯔ ꯍꯕꯇꯨꯒꯤ ꯃꯅꯨꯡꯗ ꯃꯌꯥꯝ ꯗꯤꯀꯦꯠꯂꯣꯟꯁꯨ ꯂꯩꯌꯦꯕꯀꯣ꯫ ꯑꯩ ꯏꯆꯥ ꯅꯤꯄꯥꯁꯦꯀꯣ, ꯗꯤꯀꯦꯠꯂꯣꯟꯁꯦ ꯌꯥꯝꯅ ꯄꯥꯝꯖꯩ꯫ ꯃꯥ ꯗꯤꯀꯦꯠꯂꯣꯟꯁꯦ ꯃꯥ ꯀꯔꯤ ꯍꯥꯏ, ꯖꯤꯝ ꯃꯣꯜ ꯍꯥꯏꯅꯁꯨ ꯍꯥꯏꯌꯦꯕ ꯍꯦꯛꯇ꯫ ꯑꯁꯤꯗ ꯀꯩꯒꯤꯅꯣ ꯍꯥꯏꯔꯗꯤ ꯖꯤꯝꯒꯤ ꯄꯣꯠ ꯆꯩ ꯃꯌꯥꯝ, ꯁꯥꯟꯅꯄꯣꯠ ꯀꯩꯀꯥ ꯃꯌꯥꯝ ꯌꯣꯜꯂꯤꯅꯀꯣ, ꯃꯥ ꯁꯤꯗ ꯌꯥꯝꯅ ꯅꯨꯡꯉꯥꯏꯖꯩ ꯃꯥ꯫ ꯑꯗꯣ ꯃꯥ ꯍꯧꯖꯤꯛ ꯁꯤꯗ ꯀꯦꯝꯄꯤꯡꯒꯤ ꯄꯣꯠ ꯂꯩꯔꯝꯕꯁꯦ ꯃꯥ ꯍꯔꯥꯎꯈ꯭ꯔꯦ꯫ ꯃꯥ ꯃꯅꯦꯒ ꯃꯥꯒ ꯀꯦꯝꯄꯤꯡ ꯇꯧꯕꯤ ꯁꯥꯟꯅꯈ꯭ꯔꯦ ꯃꯣꯏ ꯑꯅꯤ꯫ ꯇꯧꯔꯣ, ꯇꯧꯔꯣ, ꯇꯧꯔꯣ꯫ ꯏꯃꯥ ꯏꯄꯦꯝꯃ꯫ Bouncy, bouncy. ꯌꯥꯝ ꯑꯣꯏꯗꯦ꯫ Test your shoes here. One. One leg. Nine. ꯁꯦ, ꯊ꯭ꯔꯣ ꯇꯧꯒꯦꯔꯥ ꯅꯪꯁꯨ? ꯕꯥꯁꯀꯦꯠꯕꯣꯜ ꯊ꯭ꯔꯣ ꯇꯧꯒꯦ ꯍꯥꯏꯔꯣ? ꯐꯖꯅ꯫ ꯈꯤꯇꯪ꯫ ꯂꯪꯉꯣ꯫ ꯈꯤꯇꯪ ꯃꯅꯤꯡꯗꯒꯤ ꯇꯧꯒꯗꯕꯅꯤ꯫ ꯈꯔ ꯃꯅꯤꯡꯗꯒꯤ, ꯃꯅꯤꯡꯗꯒꯤ꯫ ꯑꯁꯤꯗ ꯚꯤꯗꯤꯑꯣ ꯀꯥꯞꯄ ꯐꯖꯕꯁꯤꯗꯤ ꯂꯥꯏꯠ ꯉꯥꯜꯂꯦ, ꯄꯨꯔꯥ ꯉꯥꯟꯇ꯭ꯔꯤꯛ ꯉꯥꯜꯂꯦ꯫ ꯉꯥꯏꯈꯣ, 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 ꯄꯄꯥ ꯁꯣꯝꯗ ꯄꯥꯏꯍꯜꯂꯨ꯫ ꯂꯥꯛꯑꯣ꯫ ꯅꯪ ꯁꯣꯝꯗ꯫ ꯁꯥꯏꯕꯔ ꯍꯕꯇꯒꯤ ꯊꯣꯛꯑꯒ ꯑꯩꯈꯣꯏ ꯑꯃꯨꯛꯀ ꯑꯃꯨꯛ ꯒꯨꯔꯨꯒ꯭ꯔꯥꯝꯒꯤ ꯑꯦꯝꯕꯤꯌꯟꯁ ꯃꯣꯜꯗ ꯑꯃꯨꯛ ꯆꯠꯂꯤ꯫ ꯑꯗꯨꯒꯤ ꯚꯤꯗꯤꯑꯣꯗꯨꯗꯤ ꯅꯦꯛꯁ ꯕ꯭ꯂꯣꯛꯇ ꯊꯥꯡꯒꯠꯆꯔꯛꯀꯦ꯫ ꯑꯗꯨꯗꯤ ꯐꯔꯦ ꯃꯌꯥꯝ, ꯉꯁꯤꯒꯤꯗꯤ ꯑꯁꯤꯗ ꯂꯣꯏꯁꯤꯟꯖꯔꯒꯦ꯫ Bye bye and subscribe to my